ꯑꯁꯦꯡꯕ ꯅꯨꯡꯁꯤꯕꯗꯤ ꯀꯠꯊꯣꯛꯄꯁꯤꯅ ꯍꯥꯏꯅꯩ ꯑꯩꯒꯤ ꯁꯣꯏꯕ ꯐꯪꯂꯣꯏꯗꯕ ꯅꯨꯡꯁꯤꯕꯗꯨꯗꯤ ꯑꯩꯅ ꯀꯠꯊꯣꯛꯈ꯭ꯔꯒꯦ ꯑꯗꯣ ꯀꯔꯤꯒꯨꯝꯕ ꯏꯈꯨꯠꯁꯤꯅ ꯏꯕ ꯌꯥꯕ ꯋꯥꯔꯤꯒ ꯑꯣꯏꯔꯝꯃꯕ ꯏꯕꯥꯅꯤꯁꯨ ꯁꯣꯏꯗꯅ ꯊꯨꯡꯅꯍꯜꯂꯝꯒꯅꯤ ꯑꯗꯨꯕꯨ ꯏꯈꯨꯠꯅ ꯏꯕ ꯌꯥꯕ ꯋꯥꯔꯤꯃꯛꯇꯤ ꯅꯠꯇꯕꯅꯤꯅ ꯉꯁꯤꯗꯤ ꯏꯕꯥꯅꯤ ꯀꯥꯏꯅꯔꯦ ꯅꯪꯁꯨ ꯅꯪꯒꯤ ꯄꯥꯝꯖꯕ ꯃꯐꯝ ꯑꯗꯨꯗ ꯅꯨꯡꯉꯥꯏꯅ ꯂꯩꯕ ꯑꯣꯏꯌꯨ ꯑꯗꯨꯒ ꯑꯩꯁꯨ ꯑꯩꯕꯨ ꯅꯨꯡꯁꯤꯕ ꯃꯍꯥꯛꯄꯨ ꯉꯥꯏꯔꯤꯕꯅꯤ ꯃꯍꯥꯛꯁꯨ ꯂꯥꯛꯄ ꯑꯣꯏꯖꯒꯦꯀꯣ 이곳이는 이봐야 바와리 오이람라바 남기에 이놈시와리 시수 덤나할람니 낭그이로 여할람든 이놈시 반통수 오이할람노의 손나카이나나 작마 로이신 키고 와리